ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯅꯤꯄꯨꯔꯗꯒꯤ ꯑꯐꯁꯄꯥ ꯂꯧꯊꯣꯛꯅꯅꯕ ꯌꯨꯠ ꯀꯟꯐꯔꯦꯟꯁꯇ ꯋꯥꯔꯦꯞ ꯂꯧꯈ꯭ꯔꯦ꯫ ꯊꯥ ꯑꯁꯤꯒꯤ 7ꯇꯒꯤ ꯍꯥꯏꯗ꯭ꯔꯕꯥꯗꯇ ꯆꯠꯊꯔꯛꯈꯤꯕ ꯑꯣꯜ ꯏꯟꯗꯤꯌꯥ ꯌꯨꯠ ꯐꯦꯗꯔꯦꯁꯟꯒꯤ ꯅꯦꯁꯅꯦꯜ ꯀꯟꯐꯔꯦꯟꯁꯀꯤ ꯍꯨꯝꯅꯤ ꯆꯟꯕ ꯅꯨꯃꯤꯠꯇ ꯃꯅꯤꯄꯨꯔ ꯃꯤꯌꯥꯝꯒꯤ ꯌꯥꯝꯅ ꯃꯔꯨ ꯑꯣꯏꯔꯤꯕ ꯑꯐꯁꯄꯥ ꯈꯨꯗꯛꯇ ꯂꯧꯊꯣꯛꯅꯅꯕꯒꯤ ꯋꯥꯐꯝ ꯅꯦꯁꯅꯦꯜꯒꯤ ꯊꯥꯛꯇ ꯊꯦꯡꯅꯃꯤꯟꯅꯅꯕ ꯋꯥꯔꯦꯞ ꯂꯧꯈ꯭ꯔꯦ꯫ ꯋꯥꯔꯦꯞ ꯑꯗꯨ ꯃꯅꯤꯄꯨꯔ ꯗꯦꯂꯤꯒꯦꯠ ꯑꯣꯏꯅ ꯁꯔꯨꯛ ꯌꯥꯔꯤꯕ ꯃꯣꯏꯔꯥꯡꯊꯦꯝ ꯁꯣꯃꯣꯔꯖꯤꯠ, President, Manipur State Council, All India Youth Federationꯅ ꯄꯨꯈꯠꯈꯤꯕꯅꯤ꯫ Federation ꯑꯁꯤꯒꯤ ꯁꯦꯀ꯭ꯔꯦꯇꯔꯤꯒꯤ ꯆꯦꯔꯣꯜꯗ ꯑꯐꯁꯄꯥꯅ ꯃꯔꯝ ꯑꯣꯏꯗꯨꯅ ꯃꯅꯤꯄꯨꯔꯒꯤ ꯃꯤꯑꯣꯏ ꯂꯤꯁꯤꯡ ꯀꯌꯥꯒꯤ ꯄꯨꯟꯁꯤ ꯄꯤꯈꯝꯅꯈ꯭ꯔꯦ, ꯏꯆꯦ ꯏꯆꯜ ꯀꯌꯥꯒꯤ ꯏꯖꯠ ꯈꯣꯡꯒꯣꯏꯅꯕꯤꯈ꯭ꯔꯦ꯫ ꯃꯁꯤꯗ ꯅꯠꯇꯅ ꯑꯐꯁꯄꯥ ꯊꯝꯕꯅ ꯃꯔꯝ ꯑꯣꯏꯗꯨꯅ ꯃꯅꯤꯄꯨꯔꯒꯤ ꯆꯥꯎꯈꯠ ꯊꯧꯔꯥꯡꯒꯤꯗꯃꯛ ꯊꯥꯗꯔꯛꯄ ꯕꯖꯦꯠ ꯑꯃꯗꯤ ꯏꯟꯀꯝ ꯂꯨꯄꯥ ꯀ꯭ꯔꯣꯔꯅ ꯈꯨꯖꯤꯡ ꯑꯣꯏꯗꯨꯅ ꯃꯥꯡꯍꯟ ꯇꯥꯛꯍꯟꯈ꯭ꯔꯦ꯫ ꯆꯥꯎꯈꯠ ꯊꯧꯔꯥꯡꯒꯤ ꯐꯤꯕꯝꯗꯒꯤ ꯇꯨꯡꯂꯣꯝꯗ ꯍꯜꯍꯟꯕꯒꯤ ꯐꯤꯕꯝ ꯉꯁꯤ ꯐꯥꯎꯕ ꯊꯝꯕꯤꯔꯦ꯫ ꯃꯅꯤꯄꯨꯔ ꯑꯁꯤ 21ꯁꯨꯕ ꯆꯍꯤꯆꯥꯗ ꯂꯩꯕꯒꯤ ꯃꯍꯨꯠꯇ 19ꯁꯨꯕ ꯆꯍꯤꯆꯥꯒꯤ ꯊꯥꯛꯇ ꯍꯟꯊꯅ ꯂꯩꯔꯦ꯫ ꯃꯔꯝ ꯑꯗꯨꯅ AIYF ꯃꯅꯤꯄꯨꯔꯅ ꯆꯍꯤ ꯗꯤꯀꯦꯠ ꯀꯌꯥ ꯇꯥꯟꯗꯨꯅ ꯂꯥꯛꯄ ꯗꯤꯃꯥꯟ ꯑꯁꯤ ꯂꯧꯊꯣꯛꯅꯅꯕ ꯋꯥꯔꯦꯞ ꯂꯧꯈꯤꯕꯅꯤ꯫ ꯁꯣꯃꯣꯔꯖꯤꯠꯅ ꯃꯈꯥ ꯇꯥꯅ ꯅꯦꯁꯅꯦꯜꯒꯤ ꯗ꯭ꯔꯥꯐ ꯔꯤꯄꯣꯔꯠꯁꯤꯡ ꯅꯩꯅꯕꯒ ꯂꯣꯏꯅꯅ ꯏꯟꯗꯤꯌꯥꯗ ꯅꯍꯥ ꯀꯌꯥ ꯂꯥꯏꯔꯤꯛ ꯂꯥꯏꯁꯨ ꯍꯩꯅꯔꯦ, ꯑꯗꯨꯕꯨ ꯆꯥꯅꯕ ꯊꯕꯛ ꯄꯤꯕ ꯉꯝꯗꯦ꯫ ꯅꯦꯁꯅꯦꯜꯒꯤ ꯑꯣꯏꯕ ꯂꯟꯁꯤꯡ ꯁꯦꯟꯖꯥꯎ ꯄꯥꯏꯕꯁꯤꯡꯗ ꯊꯥꯗꯔꯒ ꯄ꯭ꯔꯥꯏꯚꯦꯇꯥꯏꯖ ꯇꯧꯊꯣꯛꯂꯦ꯫ ꯂꯩꯉꯥꯛ ꯄꯥꯏꯔꯤꯕ ꯀꯥꯡꯕꯨꯅ ꯁꯦꯜꯌꯥꯝ ꯑꯃ ꯁꯦꯟꯖꯥꯎ ꯄꯥꯏꯕꯁꯤꯡꯗꯒꯤ ꯂꯣꯟꯅ ꯂꯧꯔꯒ ꯏꯂꯦꯛꯁꯟ ꯃꯇꯝꯗ ꯁꯤꯖꯤꯟꯅꯔꯦ꯫ ꯄꯥꯋꯔ ꯄꯥꯏꯅꯅꯕ ꯍꯣꯠꯅꯔꯤ꯫ ꯃꯔꯝ ꯑꯗꯨꯅ ꯏꯀꯣꯅꯣꯃꯤ ꯑꯁꯤ ꯄ꯭ꯔꯥꯏꯚꯦꯠ ꯕꯣꯗꯤꯁꯤꯡꯅ ꯁꯥꯟꯅꯅꯤꯡꯕ ꯃꯑꯣꯡꯗ ꯁꯥꯟꯅꯈꯤꯕꯅ ꯅꯍꯥꯁꯤꯡꯕꯨ ꯊꯕꯛ ꯄꯤꯕ ꯉꯝꯗ꯭ꯔꯤꯕꯅꯤ꯫ ꯅꯍꯥꯁꯤꯡꯕꯨ ꯄꯥꯛꯇꯛꯅꯅ ꯊꯕꯛ ꯄꯤꯕ ꯉꯝꯅꯅꯕ ꯏꯀꯣꯅꯣꯃꯤꯛ ꯑꯁꯤ ꯑꯍꯥꯟꯕꯗ ꯂꯩꯕꯥꯛ ꯃꯤꯌꯥꯝꯒꯤ ꯑꯣꯏꯍꯟꯕ ꯆꯪꯏ꯫ ꯃꯗꯨꯒꯤꯗꯃꯛ AIYFꯅ ꯏꯟꯗꯤꯌꯥ ꯁꯤꯟꯕ ꯊꯨꯡꯅ BJPꯅ ꯂꯩꯉꯥꯛ ꯑꯣꯏꯍꯟꯗꯕ ꯑꯃꯗꯤ ꯁꯣꯁꯤꯌꯦꯂꯤꯁ ꯏꯀꯣꯅꯣꯃꯤꯛ ꯑꯃ ꯁꯥꯒꯠꯅꯕ ꯁ꯭ꯇ꯭ꯔꯒꯜ ꯆꯪꯁꯤꯟꯒꯗꯕꯅꯤ ꯍꯥꯏꯈꯤ꯫ ꯁ꯭ꯇꯦꯠ 20ꯗꯒꯤ ꯂꯥꯛꯄ ꯗꯦꯂꯤꯒꯦꯠ 1000ꯔꯣꯝꯒꯤ ꯌꯨꯠꯁꯤꯡꯅ ꯁꯔꯨꯛ ꯌꯥꯔꯤꯕ ꯀꯟꯐꯔꯦꯟꯁ ꯑꯗꯨꯗ ꯏꯟꯗꯤꯌꯥꯗ ꯑꯑꯣꯟꯕ ꯑꯃ ꯄꯨꯔꯛꯅꯅꯕ ꯐꯣꯔꯝ ꯆꯞ ꯆꯥꯅ ꯌꯥꯠꯂꯒꯅꯤ ꯍꯥꯏꯔꯤ꯫ ꯑꯇꯣꯞꯄ ꯄꯥꯎ ꯑꯃꯗꯅ, ꯗꯦꯠ ꯕꯦꯛꯗ ꯑꯣꯔꯗꯔ ꯊꯣꯛꯄꯒꯤ ꯃꯥꯌꯣꯛꯇ ECIꯗ ꯋꯥꯀꯠꯈ꯭ꯔꯦ꯫ ꯃꯅꯤꯄꯨꯔ ꯁ꯭ꯇꯦꯠ ꯀꯥꯎꯟꯁꯤꯜ CBIꯒꯤ ꯃꯥꯏꯀꯩꯗꯒꯤ chief election commissioner, ECI, new ꯗꯤꯜꯂꯤꯗ ꯃꯅꯤꯄꯨꯔꯗ ꯃꯤꯈꯜꯒꯤ ꯃꯇꯝ ꯂꯥꯎꯊꯣꯛꯇꯨꯅ ꯃꯣꯗꯦꯜ ꯀꯣꯗ ꯑꯣꯐ ꯀꯟꯗꯛ ꯆꯠꯅꯕ ꯍꯧꯈ꯭ꯔꯕ ꯃꯇꯨꯡ, ꯂꯩꯉꯥꯛꯀꯤ ꯇꯣꯉꯥꯟ ꯇꯣꯉꯥꯟꯕ ꯂꯣꯏꯁꯪꯁꯤꯡꯅ ꯗꯦꯠ ꯕꯦꯛꯇ ꯑꯣꯔꯗꯔ ꯀꯌꯥ ꯊꯣꯛꯄꯒꯤ ꯃꯥꯌꯣꯛꯇ ꯌꯦꯡꯁꯤꯟꯕꯤꯅꯕ ꯋꯥꯀꯠꯈ꯭ꯔꯦ꯫ ECIꯅ ꯊꯥꯕ ꯋꯥꯀꯠ ꯆꯦꯔꯣꯜ ꯑꯃꯗ CBIꯒꯤ ꯃꯥꯏꯀꯩꯗꯒꯤ ꯃꯅꯤꯄꯨꯔꯗ ꯖꯅꯋꯥꯔꯤ 8ꯗꯒꯤ ꯃꯣꯗꯦꯜ ꯀꯣꯗ ꯑꯣꯐ ꯀꯟꯗꯛ ꯆꯠꯅꯕ ꯍꯧꯔꯦ ꯍꯥꯏꯅ ꯏꯂꯦꯛꯁꯟ ꯀꯃꯤꯁꯟ ꯑꯣꯐ ꯏꯟꯗꯤꯌꯥꯅ ꯂꯥꯎꯊꯣꯛꯈꯤ꯫ ꯑꯗꯨꯕꯨ ꯃꯣꯗꯦꯜ ꯀꯣꯗ ꯑꯣꯐ ꯀꯟꯗꯛ ꯑꯁꯤ ꯆꯠꯅꯕ ꯍꯧꯔꯕ ꯃꯇꯨꯡ BJPꯅ ꯂꯨꯆꯤꯡꯕ ꯃꯅꯤꯄꯨꯔ ꯂꯩꯉꯥꯛꯅ ꯗꯤꯁꯦꯝꯕꯔ 7ꯇ ꯉꯟꯈꯠꯅ ꯀꯦꯕꯤꯅꯦꯠ ꯃꯤꯐꯝꯗ ꯅꯃꯥ ꯊꯣꯜꯂꯒ ꯑꯦꯗꯦꯗ ꯀꯣꯂꯦꯖ ꯈꯔꯕꯨ ꯂꯩꯉꯥꯛꯀꯤ ꯃꯄꯨꯡ ꯐꯥꯕ ꯀꯣꯂꯦꯖ ꯑꯣꯏꯅ ꯂꯥꯎꯊꯣꯛꯄꯒꯤ ꯋꯥꯔꯦꯞ ꯂꯧꯗꯨꯅ ꯂꯥꯛꯂꯤꯕ ꯃꯤꯈꯜ ꯑꯁꯤꯗ ꯁꯤꯖꯤꯟꯅꯅꯕ ꯌꯥꯝꯂꯕ ꯁꯦꯟꯐꯝ ꯈꯣꯝꯒꯠꯈ꯭ꯔꯦ ꯍꯥꯏꯕꯒꯤ ꯊꯥꯖꯅꯤꯡꯉꯥꯏ ꯑꯣꯏꯕ ꯄꯥꯎ ꯐꯪꯂꯦ꯫ ꯃꯍꯩꯔꯣꯏ ꯑꯣꯔꯒꯅꯥꯏꯖꯦꯁꯟ ꯈꯔꯒꯤ ꯃꯥꯏꯀꯩꯗꯒꯤꯁꯨ ꯑꯦꯗꯦꯗ ꯀꯣꯂꯦꯖ ꯈꯔꯕꯨ ꯒꯚꯔꯟꯃꯦꯟꯠꯀꯤ ꯃꯄꯨꯡ ꯐꯥꯕ ꯀꯣꯂꯦꯖ ꯌꯥꯝꯂꯕ ꯁꯦꯟꯐꯝ ꯂꯧꯔꯒ ꯑꯣꯟꯈꯠꯈ꯭ꯔꯦ ꯍꯥꯏꯕ ꯄꯥꯎ ꯂꯣꯀꯦꯜ ꯄꯥꯎꯆꯦꯁꯤꯡꯗ ꯐꯣꯡꯕ ꯊꯦꯡꯅꯔꯦ꯫ ꯃꯁꯤ ꯈꯛꯇ ꯅꯠꯇꯅ ꯑꯇꯩ ꯗꯤꯄꯥꯔꯠꯃꯦꯟꯠ ꯀꯌꯥꯗꯁꯨ ꯌꯥꯝꯂꯕ ꯁꯦꯟꯐꯝ ꯈꯣꯝꯒꯠꯂꯒ ꯗꯦꯠ ꯕꯦꯛꯇ ꯊꯕꯛ ꯍꯥꯞꯄꯒꯤ ꯑꯣꯔꯗꯔ ꯀꯌꯥ ꯊꯣꯛꯇꯨꯅ ꯑꯔꯥꯟꯕ ꯊꯧꯑꯣꯡ ꯀꯌꯥ ꯆꯠꯊꯔꯦ ꯍꯥꯏꯕꯒꯤ ꯄꯥꯎ ꯐꯪꯂꯦ꯫ ꯑꯁꯤꯒꯨꯝꯕ ꯁꯛꯇꯤ ꯂꯥꯟꯅ ꯁꯤꯖꯤꯟꯅꯕꯒꯤ ꯊꯧꯑꯣꯡ ꯑꯁꯤꯗ ECIꯅ ꯃꯤꯠꯌꯦꯡ ꯆꯪꯕꯤꯌꯨ꯫ ꯊꯧꯑꯣꯡ ꯑꯁꯤ ꯃꯣꯗꯦꯜ ꯀꯣꯗ ꯑꯣꯐ ꯀꯟꯗꯛꯀꯤ ꯃꯥꯌꯣꯛꯇ ꯆꯠꯊꯕꯅꯤ꯫ ꯃꯤꯌꯥꯝ ꯈꯪꯅ ꯑꯃꯗꯤ ꯄꯥꯎꯆꯦꯁꯤꯡꯗ ꯑꯦꯗꯚꯔꯇꯤꯁꯃꯦꯟꯠꯅꯆꯤꯡꯕ ꯊꯣꯛꯇꯕ ꯊꯕꯛ ꯀꯌꯥ ꯈꯟꯕꯒꯤ ꯅꯣꯇꯤꯁ ꯖꯅꯋꯥꯔꯤ 8ꯒꯤ ꯃꯃꯥꯡꯗ ꯂꯩꯉꯥꯛꯀꯤ ꯑꯣꯐꯤꯁꯤꯌꯦꯜ ꯋꯦꯕꯁꯥꯏꯠꯇ ꯐꯣꯡꯗꯣꯛꯇꯅ ꯊꯣꯛꯂꯦ ꯍꯥꯏꯕ ꯄꯥꯎ ꯐꯪꯂꯦ꯫ ꯃꯔꯝ ꯑꯁꯤꯅ ꯊꯣꯛꯂꯤꯕ ꯑꯣꯔꯗꯔꯁꯤꯡ ꯑꯁꯤ ꯇꯁꯦꯡꯅ ꯃꯇꯝ ꯆꯥꯅ ꯃꯣꯗꯦꯜ ꯀꯣꯗ ꯑꯣꯐ ꯀꯟꯗꯛ ꯂꯥꯛꯇ꯭ꯔꯤꯉꯩꯗ ꯊꯣꯛꯈꯤꯕ꯭ꯔꯥ ꯅꯠꯇ꯭ꯔꯒꯅ ꯗꯦꯠ ꯕꯦꯛꯇ ꯊꯣꯛꯈꯤꯕ꯭ꯔꯥ ꯍꯥꯏꯕꯗꯨ ECIꯒꯤ ꯃꯥꯏꯀꯩꯗꯒꯤ ꯅꯦꯁꯅꯦꯜꯒꯤ ꯊꯥꯛꯇ ꯂꯩꯕ ꯐꯣꯔꯦꯟꯁꯤꯛ ꯂꯦꯕꯣꯔꯦꯇꯔꯤꯗ ꯊꯥꯗꯨꯅ ꯌꯦꯡꯁꯤꯟꯕꯤꯌꯨ꯫ ꯂꯣꯏꯅꯅ ꯑꯔꯥꯟꯕ ꯇꯧꯕꯗ ꯆꯦꯟꯅꯕꯁꯤꯡ ꯃꯤꯅꯤꯁꯇꯔ ꯌꯥꯎꯅ ꯆꯩꯔꯥꯛ ꯄꯤꯅꯅꯕ ꯊꯕꯛ ꯂꯧꯈꯠꯄꯤꯌꯨ꯫ ꯆꯩꯔꯥꯛ ꯄꯤꯕꯗ ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡ, ꯐꯥꯏꯅꯥꯟꯁꯀꯤ ꯊꯧ ꯄꯨꯔꯤꯕ DP ꯑꯃꯗꯤ ꯗꯤꯄꯥꯔꯠꯃꯦꯟꯠ ꯀꯌꯥꯒꯤ ꯑꯦꯗꯃꯤꯅꯤꯁꯇ꯭ꯔꯦꯠ ꯍꯦꯗꯁꯤꯡ ꯆꯦꯟꯅꯔꯝꯂꯕꯗꯤ ꯊꯧꯑꯣꯡ ꯑꯁꯤ ꯐ꯭ꯔꯤ ꯑꯦꯟ ꯐꯦꯌꯔ ꯏꯂꯦꯛꯁꯟ ꯄꯥꯡꯊꯣꯛꯄꯒꯤ ꯃꯥꯌꯣꯛꯇꯅꯤ꯫ ꯃꯔꯝ ꯑꯁꯤꯅ ꯊꯕꯛꯁꯤꯗ ꯆꯦꯟꯅꯕꯁꯤꯡ ꯆꯩꯔꯥꯛ ꯄꯤꯐꯝ ꯊꯣꯛꯏ ꯍꯥꯏꯅ ꯃꯅꯤꯄꯨꯔ ꯁ꯭ꯇꯦꯠ ꯀꯥꯎꯟꯁꯤꯜ CPIꯒꯤ ꯁ꯭ꯇꯦꯠ ꯁꯦꯀ꯭ꯔꯦꯇꯔꯤ L ꯖꯣꯇꯤꯟ ꯀꯨꯃꯥꯔꯅ ꯊꯥꯗꯣꯔꯛꯄ ꯆꯦꯔꯣꯜ ꯑꯁꯤꯅ ꯈꯪꯍꯜꯂꯛꯂꯤ꯫ ꯃꯈꯥ ꯇꯥꯔꯛꯄ ꯑꯇꯣꯞꯄ ꯄꯥꯎ ꯑꯃꯗꯅ, ꯁꯤꯇꯤꯁꯤꯡꯗ ꯑꯀꯟꯕ ꯑꯊꯤꯡꯕꯁꯤꯡ ꯊꯝꯂꯕꯁꯨ ꯀꯦꯁ ꯃꯁꯤꯡ ꯍꯦꯟꯅ ꯊꯦꯡꯅꯔꯦ꯫ ꯉꯁꯤ ꯆꯥꯏꯅꯥꯗ ꯌꯥꯝꯅ ꯀꯟꯅ ꯁꯟꯗꯣꯛꯀꯟꯕ ꯀꯣꯔꯣꯅꯥ ꯚꯥꯏꯔꯁꯀꯤ ꯑꯣꯃꯤꯀ꯭ꯔꯣꯟ ꯚꯦꯔꯤꯌꯦꯟꯠꯀꯤ ꯀꯦꯁ ꯃꯁꯤꯡ ꯌꯥꯝꯅ ꯍꯦꯟꯒꯠꯂꯛꯄꯒ ꯂꯣꯏꯅꯅ ꯑꯣꯊꯣꯔꯤꯇꯤꯁꯤꯡꯅ ꯃꯤꯀꯨꯞ ꯅꯍꯨꯝ ꯁꯤꯡꯗꯨꯅ ꯃꯔꯨꯑꯣꯏꯕ ꯁꯤꯇꯤꯁꯤꯡꯗ ꯆꯦꯛꯁꯤꯟ ꯊꯧꯔꯥꯡ ꯄꯥꯏꯈꯠꯈ꯭ꯔꯦ꯫ ꯊꯧꯔꯥꯡ ꯑꯗꯨ ꯕꯩꯖꯤꯡ ꯋꯤꯟꯇꯔ ꯑꯣꯂꯤꯝꯄꯤꯛꯁ ꯄꯥꯡꯊꯣꯛꯀꯗꯕ ꯅꯨꯃꯤꯠ ꯈꯔꯅꯤꯗ ꯉꯥꯏꯔꯕ ꯃꯇꯝꯗꯅꯤ꯫ ꯑꯀꯟꯕ ꯃꯑꯣꯡꯗ ꯁꯟꯗꯣꯔꯛꯂꯤꯕ ꯀꯣꯚꯤꯗ ꯚꯦꯔꯤꯌꯦꯟꯠ ꯑꯗꯨꯅ ꯆꯥꯏꯅꯥꯒꯤ ꯖꯤꯔꯣ ꯀꯣꯚꯤꯗ ꯂꯥꯂꯣꯡꯗ ꯀꯟꯅ ꯁꯤꯡꯅꯕ ꯑꯃ ꯑꯣꯏꯔꯦ꯫ ꯃꯃꯥꯡꯗ ꯑꯣꯊꯣꯔꯤꯇꯤꯁꯤꯡꯅ ꯇꯣꯉꯥꯟ ꯇꯣꯉꯥꯟꯕ ꯃꯑꯣꯡꯗ ꯁꯟꯗꯣꯔꯛꯈꯤꯕ ꯂꯥꯏꯆꯠ ꯀꯌꯥ ꯃꯥꯌꯣꯛꯅꯈꯤ꯫ ꯃꯗꯨꯒꯤ ꯃꯅꯨꯡꯗ ꯃꯤꯑꯣꯏ ꯃꯤꯂꯤꯌꯟ 13ꯅ ꯈꯨꯟꯗꯥꯕ ꯖꯤꯌꯥꯟ ꯁꯤꯇꯤꯗ ꯆꯠꯊꯔꯛꯈꯤꯕ ꯂꯣꯛꯗꯥꯎꯟ ꯆꯌꯣꯜ 3 ꯁꯨꯖꯤꯜꯂꯛꯂꯦ꯫ ꯂꯩꯕꯥꯛ ꯑꯗꯨꯒꯤ ꯑꯋꯥꯡ ꯊꯪꯕ ꯃꯥꯏꯀꯩꯗ ꯂꯩꯕ ꯇꯤꯌꯥꯟꯖꯤꯟ ꯁꯤꯇꯤꯗ ꯏꯟꯐꯦꯛꯁꯟꯒꯤ ꯀ꯭ꯂꯁꯇꯔ ꯑꯃ ꯂꯩꯔꯕ꯭ꯔꯥ ꯍꯥꯏꯅ ꯆꯤꯡꯅꯔꯛꯈꯤꯕ ꯑꯁꯤ ꯉꯁꯤ ꯁꯤꯇꯤ ꯑꯗꯨꯗꯒꯤ ꯀꯤꯂꯣꯃꯤꯇꯔ 400ꯔꯣꯝ ꯆꯠꯂꯒ ꯂꯩꯕ ꯑꯟꯌꯪ ꯀꯧꯕ ꯁꯤꯇꯤ ꯑꯃꯗ ꯑꯣꯃꯤꯀ꯭ꯔꯣꯟꯒꯤ ꯀꯦꯁ ꯑꯅꯤ ꯊꯦꯡꯅꯈꯤꯕ ꯑꯗꯨꯒ ꯃꯔꯤ ꯂꯩꯅꯅ ꯈꯣꯡꯒꯨꯜ ꯂꯤꯕꯗꯒꯤꯅꯤ꯫ ꯖꯦꯅꯔꯦꯜ ꯄꯕ꯭ꯂꯤꯛꯅ ꯃꯔꯨꯑꯣꯏꯕ ꯊꯕꯛ ꯅꯠꯇ꯭ꯔꯕꯗꯤ ꯇꯤꯌꯥꯟꯖꯤꯟ ꯊꯥꯗꯣꯛꯇꯨꯅ ꯆꯠꯂꯣꯏꯗꯕꯅꯤ ꯍꯥꯏꯅ ꯁꯤꯇꯤ ꯑꯣꯐꯤꯁꯤꯌꯦꯜꯁꯤꯡꯅ ꯉꯔꯥꯡ ꯊꯣꯛꯈꯤꯕ ꯑꯣꯔꯗꯔ ꯑꯃꯗ ꯄꯜꯂꯤ꯫ ꯗꯤꯄꯨꯇꯤ CMꯁꯨ ꯄꯣꯖꯤꯇꯤꯚ ꯑꯣꯏꯔꯦ꯫ ꯑꯔꯨꯅꯥꯆꯜ ꯄ꯭ꯔꯗꯦꯁꯀꯤ ꯗꯤꯄꯨꯇꯤ CM minister ꯆꯣꯅꯥ ꯃꯤꯟ ꯉꯁꯤ ꯀꯣꯚꯤꯗ-19ꯒꯤ ꯆꯥꯡꯌꯦꯡ ꯇꯧꯕꯗ ꯄꯣꯖꯤꯇꯤꯚ ꯑꯣꯏꯔꯦ꯫ ꯃꯍꯥꯛ ꯔꯦꯄꯤꯗ ꯑꯦꯟꯇꯤꯖꯦꯟ ꯇꯦꯁ ꯑꯃ ꯄꯥꯡꯊꯣꯛꯂꯕ ꯃꯇꯨꯡꯗ ꯄꯣꯖꯤꯇꯤꯚ ꯑꯣꯏꯔꯦ ꯍꯥꯏꯅ ꯀꯟꯐꯥꯔꯝ ꯇꯧꯈꯤꯕꯅꯤ꯫ ꯅꯥꯀꯜ ꯑꯃꯔꯣꯝꯗ ꯃꯍꯩꯔꯣꯏ 44 ꯄꯣꯖꯤꯇꯤꯚ ꯑꯣꯏꯔꯦ꯫ ꯖꯣꯔꯍꯥꯠꯇ ꯂꯩꯕ ꯑꯁꯥꯝ ꯑꯦꯒ꯭ꯔꯤꯀꯜꯆꯔꯦꯜ ꯌꯨꯅꯤꯚꯔꯁꯤꯇꯤ, AAUꯗ ꯇꯝꯕ ꯃꯍꯩꯔꯣꯏ 44 ꯉꯁꯤ ꯀꯣꯚꯤꯗ-19ꯒꯤ ꯄꯣꯖꯤꯇꯤꯚ ꯑꯣꯏꯔꯦ ꯍꯥꯏꯔꯤ꯫ ꯑꯣꯏꯔꯛꯂꯤꯕ ꯐꯤꯕꯝ ꯑꯗꯨꯗ ꯌꯨꯅꯤꯚꯔꯁꯤꯇꯤ ꯑꯗꯨꯒꯤ ꯍꯣꯁꯇꯦꯜ ꯅꯝꯕꯔ 11 ꯑꯃꯁꯨꯡ 12 ꯀꯟꯇꯦꯟꯃꯦꯟꯠ ꯖꯣꯟ ꯂꯥꯎꯊꯣꯛꯇꯨꯅ ꯊꯤꯡꯖꯤꯟꯈ꯭ꯔꯦ꯫ ꯑꯣꯃꯤꯀ꯭ꯔꯣꯟ ꯚꯦꯔꯤꯌꯦꯟꯠꯀꯤ ꯄꯣꯖꯤꯇꯤꯚ ꯑꯣꯏꯔꯕ ꯃꯍꯩꯔꯣꯏꯁꯤꯡ ꯑꯗꯨ ꯁꯥꯎꯊ ꯑꯐ꯭ꯔꯤꯀꯥꯗ ꯆꯠꯂꯨꯕꯒꯤ ꯇ꯭ꯔꯥꯚꯦꯜ ꯍꯤꯁꯇꯔꯤ ꯂꯩꯕ ꯌꯥꯎꯔꯤ꯫ ꯃꯍꯩꯔꯣꯏꯁꯤꯡ ꯑꯗꯨꯕꯨ ICMR MRC ꯂꯍꯋꯥꯜꯅ ꯁꯥꯕ ꯑꯈꯟꯅꯕ ꯀꯤꯠ ꯑꯃꯅ ꯆꯥꯡꯌꯦꯡ ꯇꯧꯕꯗꯒꯤ ꯄꯣꯖꯤꯇꯤꯚ ꯑꯣꯏꯔꯦ ꯍꯥꯏꯕ ꯈꯪꯈꯤꯕꯅꯤ꯫ ꯆꯨꯝꯅꯒꯤ ꯂꯣꯛ ꯊꯨꯡꯕꯅ ꯀꯣꯚꯤꯗꯇꯒꯤ ꯉꯥꯛꯊꯣꯛꯄ ꯉꯝꯒꯅꯤ, UK study. ꯏꯆꯝ ꯆꯝꯕ ꯂꯣꯛ ꯊꯨꯡꯕꯗꯒꯤ T ꯁꯦꯜꯁꯤꯡꯒꯤ ꯆꯥꯡ ꯋꯥꯡꯕꯅ ꯀꯣꯔꯣꯅꯥ ꯚꯥꯏꯔꯁ ꯀꯣꯚꯤꯗ-19ꯗꯒꯤ ꯉꯥꯛꯊꯣꯛꯄ ꯉꯝꯒꯅꯤ ꯍꯥꯏꯅ ꯏꯝꯄꯔꯤꯌꯦꯜ ꯀꯣꯂꯦꯖ ꯂꯟꯗꯟꯒꯤ ꯁ꯭ꯇꯗꯤ ꯑꯃꯅ ꯈꯪꯕ ꯉꯝꯈ꯭ꯔꯦ ꯍꯥꯏꯔꯤ꯫ ꯍꯥꯏꯔꯤꯕ ꯋꯥꯐꯝ ꯑꯗꯨꯅ ꯑꯅꯤꯁꯨꯕ ꯖꯦꯅꯦꯔꯦꯁꯟꯒꯤ ꯚꯦꯛꯁꯤꯟ ꯁꯥꯕꯗ ꯑꯆꯧꯕ ꯃꯇꯦꯡ ꯑꯣꯏꯔꯕ ꯌꯥꯔꯤ꯫ ꯚꯦꯛꯁꯤꯟ ꯀꯥꯞꯂꯕ ꯊꯥ 6ꯀꯤ ꯃꯇꯨꯡꯗ ꯑꯦꯟꯇꯤꯕꯣꯗꯤꯒꯤ ꯆꯥꯡꯁꯤꯡ ꯁꯣꯟꯊꯔꯛꯄꯒꯤ ꯈꯨꯗꯝ ꯆꯥꯡꯗꯝ ꯐꯪꯂꯤ꯫ ꯃꯇꯥꯡ ꯑꯁꯤꯗ T ꯁꯦꯜꯁꯤꯡꯅ ꯍꯛꯆꯥꯡꯕꯨ ꯉꯥꯛꯊꯣꯛꯄ ꯃꯇꯝꯗ ꯃꯔꯨꯑꯣꯏꯕ ꯊꯧꯗꯥꯡ ꯂꯧꯏ꯫ ꯀꯨꯝꯖꯥ 2020ꯒꯤ ꯁꯦꯞꯇꯦꯝꯕꯔ ꯊꯥꯗꯒꯤ ꯍꯧꯈꯤꯕ ꯁ꯭ꯇꯗꯤ ꯑꯗꯨꯅ ꯏꯆꯝ ꯆꯝꯕ ꯀꯃꯟ ꯀꯣꯜꯁꯤꯡꯗꯒꯤ T ꯁꯦꯜꯁꯤꯡ ꯖꯦꯅꯦꯔꯦꯠ ꯇꯧꯔꯒ ꯀ꯭ꯔꯣꯁ ꯔꯤꯑꯦꯛꯇꯤꯚꯀꯤ ꯂꯦꯚꯦꯜꯁꯤꯡ ꯋꯥꯡꯈꯠꯍꯟꯕ ꯊꯦꯡꯅꯈꯤ꯫ ꯃꯈꯣꯏꯅ ꯏꯟꯐꯦꯛꯁꯟ ꯆꯪꯍꯟꯗꯕ ꯄꯥꯝꯂꯕꯗꯤ ꯀꯝꯗꯧꯒꯅꯤ ꯍꯥꯏꯕ ꯋꯥꯐꯝ ꯌꯨꯝꯊꯣꯡ 52ꯗ ꯆꯥꯡꯌꯦꯡ ꯇꯧꯈꯤ꯫ ꯃꯗꯨꯒꯤ ꯃꯅꯨꯡꯗ T ꯁꯦꯜ ꯋꯥꯡꯅ ꯌꯥꯎꯕ ꯃꯤꯑꯣꯏ 26ꯇ ꯏꯟꯐꯦꯛꯁꯟ ꯂꯩꯈꯤꯗꯦ ꯍꯥꯏꯔꯤ꯫ ꯑꯗꯨꯃꯛꯄꯨ T ꯁꯦꯜꯁꯤꯡꯅ ꯀꯣꯚꯤꯗꯄꯨ ꯉꯥꯛꯊꯣꯛꯄꯁꯤ ꯃꯇꯝ ꯀꯌꯥꯝ ꯁꯥꯡꯅ ꯂꯩꯒꯗꯒꯦ ꯍꯥꯏꯕꯗꯤ ꯐꯣꯡꯗꯣꯛꯈꯤꯗꯦ꯫ ꯑꯇꯩ ꯀꯣꯔꯣꯅꯥ ꯚꯥꯏꯔꯁꯁꯤꯡ ꯀꯃꯟ ꯀꯣꯜꯒꯨꯝꯕꯅ ꯅꯥꯔꯕ ꯃꯤꯑꯣꯏꯁꯤꯡꯒꯤ ꯍꯛꯆꯥꯡꯗ ꯌꯥꯎꯔꯝꯕ T ꯁꯦꯜꯁꯤꯡꯅ ꯀꯣꯚꯤꯗ-19 ꯏꯟꯐꯦꯛꯁꯟꯗꯒꯤ ꯉꯥꯛꯊꯣꯛꯄ ꯉꯝꯃꯤ ꯍꯥꯏꯅ ꯁ꯭ꯇꯗꯤ ꯑꯗꯨꯕꯨ ꯂꯨꯆꯤꯡꯂꯤꯕ ꯗꯣꯛꯇꯔ ꯔꯤꯌꯥ ꯀꯨꯟꯗꯨꯅ ꯐꯣꯡꯗꯣꯛꯈꯤ꯫ ꯀꯖꯥꯛꯁꯇꯥꯟꯗ ꯃꯤꯌꯥꯝꯒꯤ ꯑꯆꯧꯕ ꯏꯔꯥꯡ ꯊꯣꯔꯛꯄꯗꯒꯤ ꯃꯤꯑꯣꯏ 8000 ꯔꯣꯝ ꯐꯥꯖꯤꯟꯈ꯭ꯔꯦ꯫ ꯃꯇꯝ ꯁꯥꯡꯅ ꯃꯤꯌꯥꯝꯒꯤ ꯑꯀꯟꯕ ꯏꯍꯧ ꯆꯠꯊꯗꯨꯅ ꯂꯥꯛꯂꯤꯕ ꯍꯥꯟꯅ ꯁꯣꯚꯤꯌꯦꯠ ꯌꯨꯅꯤꯌꯟꯒꯤ ꯂꯩꯕꯥꯛ ꯑꯃ ꯑꯣꯏꯔꯝꯕ ꯀꯖꯥꯛꯁꯇꯥꯟꯗ ꯍꯧꯈꯤꯕ ꯆꯌꯣꯜꯗꯒꯤ ꯃꯤꯌꯥꯝꯒꯤ ꯑꯀꯟꯕ ꯍꯤꯡꯁꯥ ꯌꯥꯎꯕ ꯏꯍꯧ ꯆꯪꯁꯤꯜꯂꯛꯈꯤꯕꯒ ꯂꯣꯏꯅꯅ ꯄꯨꯂꯤꯁꯅ ꯃꯤꯑꯣꯏ 8000 ꯂꯣꯝ ꯐꯥꯖꯤꯟꯈ꯭ꯔꯦ꯫ ꯆꯍꯤ 30ꯒꯤ ꯃꯃꯥꯡꯗ ꯅꯤꯡꯇꯝꯕ ꯐꯪꯈ꯭ꯔꯕ ꯃꯇꯨꯡꯗꯒꯤ ꯂꯩꯕꯥꯛ ꯑꯗꯨꯗ ꯃꯤꯌꯥꯝꯒꯤ ꯑꯀꯟꯕ ꯏꯍꯧ ꯃꯥꯌꯣꯛꯅꯗꯨꯅ ꯇꯪꯗꯨ ꯂꯩꯇꯥꯗꯕ ꯁꯥꯁꯟ ꯑꯃ ꯑꯣꯏꯗꯨꯅ ꯂꯥꯛꯈꯤꯕꯅꯤ꯫ ꯀꯖꯥꯛꯁꯇꯥꯟꯒꯤ ꯏꯟꯇꯤꯔꯤꯌꯔ ꯃꯤꯅꯤꯁꯇ꯭ꯔꯤꯅ ꯐꯣꯡꯗꯣꯔꯛꯈꯤꯕ ꯃꯇꯨꯡ ꯏꯟꯅ, ꯂꯩꯕꯥꯛ ꯑꯗꯨꯒꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯅ ꯃꯤꯑꯣꯏ 7,939 ꯐꯥꯖꯤꯟꯗꯨꯅ ꯖꯦꯜꯗ ꯊꯥꯖꯤꯟꯈ꯭ꯔꯦ꯫ ꯅꯦꯁꯅꯦꯜ ꯁꯦꯀ꯭ꯌꯨꯔꯤꯇꯤ ꯀꯃꯤꯇꯤ, ꯀꯖꯥꯛꯁꯇꯥꯟꯒꯤ Counter Intelligence and Anti Terrorism Agencyꯅ ꯉꯁꯤ ꯐꯣꯡꯗꯣꯔꯛꯈꯤꯕ ꯃꯇꯨꯡ ꯏꯟꯅ, ꯃꯤꯌꯥꯝꯒꯤ ꯑꯀꯟꯕ ꯏꯍꯧ ꯑꯗꯨ ꯍꯧꯖꯤꯛꯇꯤ ꯂꯩꯉꯥꯛꯅ ꯃꯄꯨꯡ ꯐꯥꯅ ꯀꯟꯇ꯭ꯔꯣꯜ ꯇꯧꯕ ꯉꯝꯂꯦ ꯍꯥꯏꯈꯤ꯫ ꯃꯍꯧꯁꯥꯒ ꯃꯥꯟꯅꯗꯕ ꯃꯑꯣꯡꯗ ꯍꯤꯡꯁꯥ ꯌꯥꯎꯅ ꯆꯠꯊꯔꯛꯈꯤꯕ ꯃꯤꯌꯥꯝꯒꯤ ꯏꯍꯧ ꯑꯗꯨꯗ ꯂꯩꯈꯤꯗ꯭ꯔꯕ ꯚꯤꯛꯇꯤꯝꯁꯤꯡꯒꯤ ꯃꯐꯝꯗ ꯃꯤꯌꯥꯝꯅ ꯏꯀꯥꯏ ꯈꯨꯝꯅꯕ ꯑꯃꯁꯨꯡ ꯅꯨꯡꯉꯥꯏꯇꯕ ꯐꯣꯡꯗꯣꯛꯈꯤ꯫ ꯂꯩꯕꯥꯛ ꯑꯗꯨꯒꯤ ꯍꯦꯜꯊ ꯃꯤꯅꯤꯁꯇ꯭ꯔꯤꯅ ꯉꯔꯥꯡ ꯐꯣꯡꯗꯣꯛꯈꯤꯕ ꯃꯇꯨꯡ ꯏꯟꯅ, ꯍꯟꯗꯛ ꯃꯤꯌꯥꯝꯒꯤ ꯑꯀꯟꯕ ꯏꯔꯥꯡ ꯑꯗꯨꯗ ꯄꯤꯛꯂꯤꯕ ꯑꯉꯥꯡ ꯑꯍꯨꯝ ꯌꯥꯎꯅ ꯃꯤꯑꯣꯏ 164 ꯍꯥꯠꯈꯤ꯫ ꯒꯥꯔꯤꯒꯤ ꯊꯥꯎ ꯃꯈꯜ ꯑꯃꯒꯤ ꯃꯃꯜ ꯍꯥꯟꯅꯗꯒꯤ ꯁꯔꯨꯛ ꯑꯅꯤ ꯍꯦꯟꯒꯠꯂꯛꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ, ꯂꯩꯕꯥꯛ ꯑꯗꯨꯒꯤ ꯃꯤꯌꯥꯝꯅ ꯆꯠꯂꯤꯕ ꯖꯅꯋꯥꯔꯤ ꯊꯥ ꯑꯁꯤꯒꯤ 2ꯗꯒꯤ ꯍꯧꯅ ꯑꯀꯟꯕ ꯗꯦꯃꯣꯟꯁꯇ꯭ꯔꯦꯁꯟ ꯀꯌꯥꯃꯔꯨꯝ ꯆꯠꯊꯕ ꯍꯧꯔꯛꯈꯤꯕꯅꯤ꯫ ꯃꯤꯌꯥꯝꯒꯤ ꯏꯔꯥꯡ ꯑꯗꯨ ꯊꯨꯅ ꯌꯥꯡꯅ ꯀꯖꯥꯛꯁꯇꯥꯟꯒꯤ ꯃꯐꯝ ꯑꯌꯥꯝꯕꯗ ꯁꯟꯗꯣꯔꯛꯈꯤꯕꯒ ꯂꯣꯏꯅꯅ ꯂꯩꯕꯥꯛ ꯑꯗꯨꯒꯤ ꯑꯣꯊꯣꯔꯤꯇꯤꯌꯟ ꯒꯚꯔꯟꯃꯦꯟꯠꯕꯨ ꯃꯤꯌꯥꯝꯅ ꯄꯦꯟꯅꯗꯕꯒꯤ ꯆꯥꯡꯁꯨ ꯍꯦꯟꯒꯠꯂꯛꯈꯤꯕꯅꯤ꯫ ꯃꯤꯌꯥꯝ ꯏꯔꯥꯡ ꯑꯗꯨ ꯂꯥꯛꯁꯤꯟꯅꯅꯕ ꯄꯥꯟꯗꯝꯗ ꯒꯚꯔꯟꯃꯦꯟꯠꯅ ꯀꯟꯁꯦꯁꯟ ꯑꯣꯏꯅ ꯅꯨꯃꯤꯠ 180ꯒꯤ ꯑꯣꯏꯕ ꯊꯥꯎꯒꯤ ꯃꯃꯜ ꯍꯦꯟꯒꯠꯍꯟꯗꯕꯒꯤ ꯊꯧꯔꯝ ꯄꯔꯦꯡ ꯑꯃ ꯂꯥꯎꯊꯣꯛꯈꯤꯕꯒ ꯂꯣꯏꯅꯅ ꯌꯨꯇꯤꯂꯤꯇꯤ ꯔꯦꯠꯀꯤ ꯃꯣꯔꯦꯇꯣꯔꯤꯌꯝꯁꯨ ꯍꯦꯟꯒꯠꯍꯟꯈꯤꯕꯅꯤ꯫ ꯃꯗꯨ ꯐꯥꯎꯕꯗ ꯃꯤꯌꯥꯝꯅ ꯍꯟꯕ ꯅꯥꯏꯗꯅ ꯍꯤꯡꯁꯥ ꯌꯥꯎꯕ ꯈꯣꯡꯖꯪ ꯆꯪꯁꯤꯜꯂꯛꯄꯗꯒꯤ ꯃꯤꯅꯤꯁꯇꯔꯤꯌꯦꯜ ꯀꯦꯕꯤꯅꯦꯠ ꯑꯗꯨ ꯔꯤꯖꯥꯏꯟ ꯇꯧꯈꯤꯕꯅꯤ꯫ ꯃꯗꯨꯒꯤ ꯃꯇꯨꯡ ꯇꯥꯔꯛꯄꯗ ꯂꯩꯕꯥꯛ ꯑꯗꯨꯒꯤ ꯄ꯭ꯔꯦꯁꯤꯗꯦꯟꯠ ꯀꯥꯁꯤꯝ ꯖꯣꯃꯥꯔꯠ ꯇꯣꯀꯥꯌꯦꯠꯅ ꯀꯖꯥꯛꯁꯇꯥꯟꯒꯤ ꯃꯇꯝ ꯁꯥꯡꯅ ꯂꯤꯗꯔ ꯑꯣꯏꯔꯛꯂꯕ ꯅꯨꯔꯁꯨꯜꯇꯥꯟ ꯅꯥꯖꯔꯕꯦꯛꯄꯨ ꯁꯤꯟꯗꯣꯛꯈꯤꯕꯅꯤ꯫ ꯃꯃꯥꯡꯗ ꯅꯨꯔꯁꯨꯜꯇꯥꯟ ꯑꯁꯤꯅ ꯅꯦꯁꯅꯦꯜ ꯁꯦꯀ꯭ꯌꯨꯔꯤꯇꯤ ꯀꯥꯎꯟꯁꯤꯜꯒꯤ ꯍꯦꯗ ꯑꯣꯏꯅ ꯊꯧ ꯄꯨꯗꯨꯅ ꯂꯥꯛꯈꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯀꯥꯂꯤꯐꯣꯔꯅꯤꯌꯥꯒꯤ ꯔꯦꯜꯋꯦ ꯇ꯭ꯔꯦꯛꯇ ꯀꯥꯏꯗꯨꯅ ꯇꯥꯁꯤꯜꯂꯛꯈꯤꯕ ꯄ꯭ꯂꯦꯟ ꯑꯃ ꯇ꯭ꯔꯦꯟꯅ ꯊꯣꯝꯒꯥꯏꯈ꯭ꯔꯦ꯫ ꯂꯣꯁ ꯑꯦꯟꯖꯦꯂꯤꯁ ꯄꯨꯂꯤꯁꯅ ꯐꯣꯡꯗꯣꯔꯛꯈꯤꯕ ꯃꯇꯨꯡ ꯏꯟꯅ, ꯃꯐꯝ ꯑꯗꯨꯒꯤ ꯔꯦꯜꯋꯦ ꯇ꯭ꯔꯦꯛ ꯑꯃꯗ ꯑꯄꯤꯛꯄ ꯄ꯭ꯂꯦꯟ ꯑꯃ ꯑꯇꯤꯌꯥꯗ ꯀꯥꯏꯗꯨꯅ ꯇꯥꯁꯤꯜꯂꯛꯄꯗꯒꯤ ꯈꯣꯡꯖꯦꯜ ꯌꯥꯡꯅ ꯆꯦꯜꯂꯤꯕ ꯇ꯭ꯔꯦꯟ ꯑꯃꯅ ꯑꯃꯨꯛ ꯊꯣꯝꯖꯤꯟꯗꯨꯅ ꯍꯦꯟꯅ ꯈꯨꯗꯣꯡꯊꯤꯕ ꯐꯤꯕꯝ ꯃꯥꯌꯣꯛꯅꯈ꯭ꯔꯦ ꯍꯥꯏꯔꯦ꯫ ꯄ꯭ꯂꯦꯟ ꯑꯗꯨꯒꯤ ꯑꯀꯥꯏꯕ ꯃꯆꯦꯠꯁꯤꯡ ꯃꯥꯏꯀꯩ ꯈꯨꯗꯤꯡꯃꯛꯇ ꯌꯥꯝꯅ ꯂꯥꯞꯅ ꯄꯥꯏꯊꯣꯛꯇꯨꯅ ꯇꯥꯈꯤ꯫ ꯑꯦꯖꯦꯟꯁꯤꯅ ꯐꯣꯡꯗꯣꯔꯛꯈꯤꯕ ꯃꯇꯨꯡ ꯏꯟꯅ, ꯂꯤꯂꯥ ꯗ꯭ꯔꯃꯥꯒꯤ ꯃꯇꯧꯒꯨꯝꯅ ꯄꯥꯏꯊꯣꯔꯛꯈꯤꯕ ꯄ꯭ꯂꯦꯟꯒꯤ ꯃꯆꯦꯠ ꯃꯀꯥꯏꯁꯤꯡ ꯑꯗꯨꯒꯤ ꯃꯔꯛꯇ ꯔꯦꯁꯀ꯭ꯌꯨ ꯑꯣꯐꯤꯁꯥꯔꯁꯤꯡꯅ ꯈꯣꯡꯂꯩ ꯊꯨꯅ ꯆꯪꯁꯤꯟꯗꯨꯅ ꯑꯀꯥꯏꯕ ꯄ꯭ꯂꯦꯟ ꯑꯗꯨꯒꯤ ꯄꯥꯏꯂꯣꯠ ꯑꯗꯨ ꯆꯤꯡꯊꯣꯔꯛꯈꯤ꯫ ꯄ꯭ꯂꯦꯟ ꯑꯗꯨ ꯑꯦꯌꯥꯔꯄꯣꯔꯠꯇꯒꯤ ꯄꯥꯏꯈꯠꯈ꯭ꯔꯕ ꯃꯇꯨꯡ ꯏꯀꯨꯏ ꯀꯨꯏꯗꯅ ꯔꯦꯜꯋꯦ ꯇ꯭ꯔꯦꯛ ꯑꯗꯨꯗ ꯇꯥꯁꯤꯜꯂꯛꯈꯤꯕꯅꯤ꯫ ꯈꯨꯗꯣꯡꯆꯥꯗꯕ ꯃꯥꯌꯣꯛꯅꯗꯨꯅ ꯀꯥꯏꯕ ꯍꯧꯔꯛꯂꯕ ꯄ꯭ꯂꯦꯟ ꯑꯗꯨ ꯃꯈꯥ ꯇꯥꯅ ꯄꯥꯏꯕ ꯉꯝꯗꯕꯗꯒꯤ ꯔꯦꯜꯋꯦ ꯇ꯭ꯔꯦꯛ ꯑꯗꯨꯒꯤ ꯄꯣꯄꯨꯂꯔ ꯏꯟꯁꯦꯛꯁꯟ ꯑꯃꯗ ꯇꯥꯁꯤꯜꯂꯛꯄ ꯃꯇꯥꯡꯗ ꯌꯥꯡꯅ ꯆꯦꯜꯂꯛꯂꯤꯕ ꯇ꯭ꯔꯦꯟ ꯑꯃꯅ ꯑꯃꯨꯛ ꯊꯣꯝꯖꯤꯟꯈꯤꯕꯅꯤ ꯍꯥꯏꯅ ꯊꯧꯗꯣꯛ ꯑꯗꯨꯒꯤ ꯚꯤꯗꯤꯑꯣ ꯂꯧꯈꯤꯕ ꯃꯁꯥꯒꯤ ꯆꯍꯤ 21 ꯁꯨꯔꯕ ꯃ꯭ꯌꯨꯖꯤꯛ ꯀꯝꯄꯣꯖꯔ ꯂꯨꯏꯁ ꯖꯦꯃꯦꯅꯦꯁꯅ ꯑꯦꯖꯦꯟꯁꯤꯗ ꯐꯣꯡꯗꯣꯛꯈꯤ꯫ ꯑꯇꯣꯞꯄ ꯄꯥꯎ ꯑꯃꯗꯅ, ꯅ꯭ꯌꯨ ꯌꯣꯔꯛꯇ ꯑꯦꯄꯥꯔꯠꯃꯦꯟꯠ ꯃꯩ ꯆꯥꯛꯄꯗ ꯑꯉꯥꯡ ꯃꯥꯄꯟ ꯌꯥꯎꯅ ꯃꯤꯑꯣꯏ 19 ꯁꯤꯔꯦ꯫ ꯍꯧꯈꯤꯕ ꯆꯍꯤ ꯈꯔ ꯑꯁꯤꯒꯤ ꯃꯅꯨꯡꯗ ꯈ꯭ꯋꯥꯏꯗꯒꯤ ꯃꯤꯄꯥꯏꯅꯤꯡꯉꯥꯏ ꯑꯣꯏꯕ ꯃꯩ ꯆꯥꯛꯄꯒꯤ ꯊꯧꯗꯣꯛ ꯑꯃꯗ ꯉꯁꯤ ꯅ꯭ꯌꯨ ꯌꯣꯔꯛ ꯁꯤꯇꯤꯗ ꯂꯩꯕ ꯑꯦꯄꯥꯔꯠꯃꯦꯟꯠ ꯑꯃꯗ ꯃꯩ ꯆꯥꯛꯂꯛꯄꯗ ꯃꯤꯑꯣꯏ 19 ꯂꯩꯀꯟꯅꯕ ꯉꯝꯗꯅ ꯁꯤꯈ꯭ꯔꯦ꯫ ꯂꯩꯈꯤꯗ꯭ꯔꯕ ꯃꯤꯑꯣꯏꯁꯤꯡ ꯑꯗꯨꯒꯤ ꯃꯅꯨꯡꯗ ꯄꯤꯛꯂꯤꯕ ꯑꯉꯥꯡ ꯃꯥꯄꯟꯁꯨ ꯌꯥꯎꯈ꯭ꯔꯦ ꯍꯥꯏꯔꯤ꯫ ꯁꯤꯇꯤ ꯑꯗꯨꯒꯤ ꯃꯦꯌꯔ ꯑꯦꯔꯤꯛ ꯑꯥꯗꯝꯁꯀꯤ ꯁꯤꯅꯤꯌꯔ ꯑꯦꯗꯚꯥꯏꯖꯔ ꯑꯣꯏꯅ ꯂꯩꯔꯤꯕ ꯁ꯭ꯇꯦꯐꯔ ꯔꯤꯡꯒꯦꯜꯅ ꯐꯣꯡꯗꯣꯛꯈꯤꯕ ꯃꯇꯨꯡ ꯏꯟꯅ, ꯉꯔꯥꯡ ꯅꯣꯡꯃꯥꯏꯖꯤꯡ ꯅꯨꯃꯤꯠꯀꯤ ꯅꯨꯃꯤꯗꯥꯡ ꯋꯥꯏꯔꯝꯗꯒꯤ ꯆꯥꯛꯄ ꯍꯧꯔꯛꯈꯤꯕ ꯇꯝꯊꯤꯔꯕ ꯃꯩ ꯆꯥꯛꯄꯒꯤ ꯊꯧꯗꯣꯛ ꯑꯗꯨꯗ ꯑꯉꯥꯡ ꯃꯥꯄꯟ ꯁꯤꯈ꯭ꯔꯦ ꯍꯥꯏꯅ ꯀꯟꯐꯥꯔꯝ ꯇꯧꯈꯤ꯫ ꯊꯧꯗꯣꯛ ꯑꯗꯨꯗ ꯃꯤꯑꯣꯏ 50 ꯍꯦꯟꯕꯅ ꯑꯁꯣꯛ ꯑꯄꯟ ꯃꯥꯌꯣꯛꯅꯈꯤ꯫ ꯃꯈꯣꯏ ꯑꯗꯨꯒꯤ ꯃꯅꯨꯡꯗ ꯃꯤꯑꯣꯏ 13ꯗꯤ ꯑꯔꯨꯕ ꯐꯤꯕꯝꯗ ꯁꯣꯛꯇꯨꯅ ꯍꯣꯁꯄꯤꯇꯥꯜꯗ ꯂꯩꯀꯟꯅꯔꯤ ꯍꯥꯏꯅ ꯔꯤꯡꯒꯦꯜꯅ ꯐꯣꯡꯗꯣꯛꯈꯤ꯫ ꯁꯤꯈ꯭ꯔꯕ ꯑꯃꯗꯤ ꯁꯣꯛꯂꯕ ꯚꯤꯛꯇꯤꯝꯁꯤꯡ ꯑꯗꯨ ꯑꯌꯥꯝꯕꯅ ꯃꯩꯈꯨ ꯀꯥ ꯍꯦꯟꯅ ꯍꯣꯟꯖꯤꯟꯕꯗꯒꯤ ꯊꯣꯛꯈꯤꯕꯅꯤ ꯍꯥꯏꯅ FDNYꯒꯤ ꯀꯃꯤꯁꯅꯔ ꯗꯦꯅꯤꯌꯦꯜ ꯅꯥꯏꯒ꯭ꯔꯣꯅ ꯉꯔꯥꯡ ꯅꯨꯃꯤꯗꯥꯡ ꯋꯥꯏꯔꯝ ꯄꯥꯡꯊꯣꯛꯈꯤꯕ ꯄ꯭ꯔꯦꯁ ꯀꯟꯐꯔꯦꯟꯁ ꯑꯃꯗ ꯐꯣꯡꯗꯣꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫